ꯑꯥꯏꯟꯒꯤ ꯋꯥꯡꯃꯗ ꯁꯔꯀꯥꯔꯒꯤ ꯂꯝꯗ ꯄꯇꯥ ꯑꯃꯗꯤ ꯂꯧꯐꯝꯒꯤ ꯄꯇꯥ ꯄꯤꯊꯣꯛꯂꯝꯕ, ꯂꯣꯏꯅꯅ ꯁꯦꯝꯗꯣꯛ ꯁꯥꯗꯣꯛꯄꯗ ꯆꯦꯟꯅꯕ ꯂꯩꯉꯥꯛꯀꯤ MCS officer ꯑꯍꯨꯝ ꯊꯕꯛꯇꯒꯤ ꯄꯣꯊꯥꯍꯟꯈ꯭ꯔꯦ, ꯂꯣꯏꯅꯅ ꯃꯟꯗꯣꯜ ꯇꯔꯨꯛ ꯐꯥꯔꯦ꯫ ꯀꯔꯞꯁꯟ ꯃꯨꯊꯠꯅꯕ ꯄ꯭ꯔꯦꯁ, ꯃꯤꯗꯤꯌꯥ ꯑꯃꯁꯨꯡ ꯂꯩꯉꯥꯛꯀ ꯈꯨꯠꯁꯝꯅꯔꯒ ꯁ꯭ꯇꯤꯡ ꯑꯣꯄꯔꯦꯁꯟ ꯆꯠꯊꯅꯕ ꯆꯤꯐ ꯃꯤꯅꯤꯁꯇꯔ N ꯕꯤꯔꯦꯟꯅ ꯌꯥꯊꯪ ꯇꯧꯊꯈ꯭ꯔꯦ꯫ ꯀꯅꯥꯒꯨꯝꯕ ꯇꯧꯕꯤꯔꯨꯕ ꯑꯔꯥꯟꯕ ꯇꯧꯈꯤꯕ ꯂꯩꯔꯒꯗꯤ ꯍꯧꯖꯤꯛ ꯃꯇꯝ ꯂꯩꯔꯤ꯫ ꯂꯤꯒꯦꯜ ꯑꯦꯛꯁꯟ ꯂꯥꯛꯇ꯭ꯔꯤꯉꯩꯗ ꯅꯁꯥ ꯅꯁꯥꯅ ꯂꯥꯟꯅ ꯄꯇꯥ ꯄꯤꯔꯨꯕ, ꯂꯥꯟꯅ ꯃꯤꯡ ꯃ꯭ꯌꯨꯇꯦꯁꯟ ꯇꯧꯔꯨꯕ, ꯐꯣꯔꯦꯁꯠꯀꯤ ꯂꯝꯗ ꯄꯇꯥ ꯄꯤꯔꯝꯕ, ꯒꯣꯔꯃꯦꯟꯒꯤ ꯂꯝꯗ ꯄꯇꯥ ꯁꯥꯖꯤꯜꯂꯝꯕ, ꯃꯤꯒꯤ ꯃꯃꯤꯡ ꯂꯧꯗꯒꯤ ꯏꯪꯈꯣꯜ ꯑꯣꯟꯊꯣꯛꯂꯝꯕ ꯈꯣꯠꯇꯣꯛꯂꯝꯕ ꯀꯅꯥꯒꯨꯝꯕ ꯇꯧꯕ ꯌꯥꯎꯔꯒꯗꯤ ꯍꯧꯖꯤꯛ ꯃꯇꯝ ꯂꯩꯔꯤ, ꯁꯦꯝꯗꯣꯛꯄꯤꯌꯨ ꯑꯊꯨꯕ ꯃꯇꯝꯗ, ꯑꯗꯨꯒ ꯁ꯭ꯇ꯭ꯔꯤꯝꯂꯥꯏꯟ ꯇꯧꯕꯤꯔꯣ꯫ ꯁꯤꯒꯤ ꯐꯣꯇꯣꯁꯤ ꯑꯅꯤ MCSꯅꯤ, MCS officer ꯑꯃꯅ ꯑꯃꯤꯟꯅꯤ꯫ ꯃꯣꯏꯁꯤ ꯗꯥꯛꯇꯔꯗ ꯃꯣꯏꯁꯤ ꯅꯥꯔꯦꯅ ꯍꯣꯁꯄꯤꯇꯥꯂꯥꯏꯁ ꯇꯧ, ꯄꯇꯥ ꯁꯥꯖꯤꯟꯕꯒꯤ ꯑꯣꯔ ꯒꯣꯔꯃꯦꯟꯒꯤ ꯂꯝꯗ ꯇꯣꯉꯥꯟꯅ ꯅꯠꯇꯕ ꯇꯧꯔꯝꯕꯒꯤ ꯊꯥꯗꯣꯔꯦ ꯍꯥꯏꯕꯁꯤ ꯈꯪꯕ ꯀꯥꯟꯗ ꯃꯣꯏꯁꯤ ꯀꯃꯥꯏꯅ ꯇꯧꯒꯦꯗ, ꯍꯣꯁꯄꯤꯇꯥꯜꯗ ꯆꯠꯂꯒ ꯑꯦꯗꯃꯤꯠ ꯇꯧꯔꯦ꯫ MCS ꯒꯣꯕꯔꯙꯣꯟ ꯍꯥꯏꯕ ꯑꯃꯅꯦ, ꯁꯥꯝꯁꯟ ꯍꯥꯏꯕ ꯑꯃꯅꯦ, ꯍꯦꯝꯖꯤꯠ ꯍꯥꯏꯕ ꯑꯃꯅꯦ, ꯑꯗꯩ ꯖꯍꯥꯡꯒꯤꯔ ꯍꯥꯏꯕ ꯑꯃꯅꯦ꯫ ꯑꯩ ꯃꯗꯨꯒꯤ ICUꯗ ꯑꯦꯗꯃꯤꯠ ꯇꯧꯔꯝꯕ ꯗꯥꯛꯇꯔ ꯑꯅꯤꯁꯨ, ꯗꯥꯛꯇꯔ ꯑꯃ ꯁ꯭ꯇꯦꯠꯀꯤ ꯁꯁꯄꯦꯟ ꯇꯧꯈ꯭ꯔꯦ, ꯔꯤꯝꯁꯀꯤꯗ ꯁꯁꯄꯦꯟꯁꯟ ꯇꯧ ꯍꯥꯏꯈ꯭ꯔꯦ꯫ ꯁꯨꯃꯥꯏꯅ ꯂꯣꯏꯅ ꯃꯥꯟꯅꯔꯒ, ꯑꯗꯨꯒꯗꯤ ꯍꯧꯖꯤꯛꯀꯤ ꯍꯣꯁꯄꯤꯇꯥꯜꯗ ICUꯗ ꯂꯩꯔꯤꯕ MCSꯁꯤ ꯇꯥꯔꯤꯛ 29ꯗ ꯀꯣꯔꯠꯇ ꯄꯨꯊꯣꯛꯀꯗꯕ ꯅꯨꯃꯤꯠꯇꯨꯗꯅ ICUꯒꯤ ꯐꯣꯇꯣꯗꯣ ꯇꯧꯔꯒ ꯋꯥꯔꯤ ꯁꯥꯟꯅꯔꯦ꯫ 30ꯗꯅ ꯍꯣꯁꯄꯤꯇꯥꯜꯗ ꯂꯣꯏ ꯃꯥꯡꯈ꯭ꯔꯦ꯫ ꯑꯣꯅꯔꯦꯕꯜ ꯖꯖ ꯑꯃꯈꯛ ꯍꯥꯏꯔꯤꯕ ꯅꯨꯄꯥ ꯑꯃ ꯁꯁꯄꯦꯟ ꯇꯧꯔꯒ ꯂꯩꯕ ꯍꯦꯝꯖꯤꯠ, ꯆꯦꯛꯀꯣꯟꯒꯤꯁꯤꯗꯩꯗ ꯒꯣꯔꯃꯦꯟꯒꯤ ꯀ꯭ꯋꯥꯇꯔ ꯃꯔꯛꯇ ꯆꯔꯆꯀꯤ ꯄꯇꯥ ꯄꯤꯁꯜꯂꯝꯃꯦꯅ ꯇꯧꯕ ꯍꯦꯝꯖꯤꯠ ꯍꯥꯏꯔꯤꯕ ꯅꯨꯄꯥꯁꯦ ꯁꯁꯄꯦꯟꯗꯁꯨ ꯂꯩꯕ꯫ ꯃꯥꯁꯤ ꯐꯥꯅꯅꯕꯒꯤ ꯃꯥꯒꯤ ꯀꯦꯁ ꯑꯃꯗ ꯑꯃꯨꯛ ꯆꯦꯟꯅꯗꯅ ꯐꯥꯅꯅꯕꯒꯤ ꯇꯧꯕ ꯀꯥꯟꯗ ꯃꯥꯁꯤ ꯍꯣꯁꯄꯤꯇꯥꯜꯗ ICUꯗ ꯑꯦꯗꯃꯤꯠ ꯇꯧꯔꯦꯅ ꯂꯩ꯫ ꯁꯤꯒꯤ ꯖꯖꯁꯦ ꯑꯩꯅ ꯀꯌꯥꯃꯨꯛ ꯌꯥꯝꯅ ꯃꯥꯒꯤ ꯑꯦꯄ꯭ꯔꯤꯁꯤꯌꯦꯠ ꯇꯧꯒꯦꯕꯨ, ꯖꯖ ꯃꯁꯥꯁꯤꯅ ꯃꯥꯒꯤ ꯃꯨꯚꯃꯦꯟꯁꯦ ꯆꯤꯡꯅꯔꯛꯄꯗꯒꯤ ꯖꯖ ꯃꯁꯥꯁꯤ ꯉꯁꯥꯏꯒꯤ ꯁ꯭ꯄꯣꯠꯇꯨꯗ ꯍꯣꯁꯄꯤꯇꯥꯜꯗ ꯆꯠꯂꯀꯥꯟꯗ ꯖꯖ ꯃꯁꯥꯁꯤꯅ ꯗꯥꯛꯇꯔꯗꯨꯒ ꯇꯧꯔꯀꯥꯟꯗ ꯍꯣꯁꯄꯤꯇꯥꯜꯗ ꯌꯦꯡꯉꯀꯥꯟꯗ ꯅꯥꯔꯝꯗꯕꯗꯒꯤ ꯈꯨꯗꯛꯇ ꯅꯨꯃꯤꯠ 7ꯅꯤ ꯔꯤꯃꯥꯟ ꯄꯤꯈ꯭ꯔꯦ꯫